ꯍꯜꯂꯣ꯫ ꯋꯥꯔꯤ ꯑꯃꯨꯛꯀ ꯍꯟꯁꯤꯀꯣ꯫ ꯍꯧꯖꯤꯛꯀꯤ ꯀꯩꯔꯥꯎꯒꯤ ꯀꯥꯏꯋꯥꯏꯗꯅꯣ ꯍꯧꯖꯤꯛ ꯀꯃꯥꯏ ꯀꯃꯥꯏ ꯇꯧꯋꯦ? ꯑꯗꯨꯅ ꯆꯥꯎꯔꯥꯛꯄ ꯑꯝꯇ ꯍꯥꯏꯔꯛꯑꯣ꯫ ꯀꯩꯔꯥꯎꯒꯤ ꯀꯥꯏꯋꯥꯏꯁꯦ ꯀꯦꯟꯗ꯭ꯔ ꯄꯨꯂꯞꯅꯤ ꯀꯩꯅꯣ ꯃꯣꯏ ꯅꯩꯔꯛꯏꯁꯦ꯫ ꯃꯣꯁꯂꯤ ꯅꯪꯒꯤ ꯑꯣꯏꯅ ꯄꯥꯎꯁꯤꯗꯤ ꯂꯪꯗꯨꯝꯒꯤꯅꯦꯕ ꯅꯠꯇ꯭ꯔꯥ? ꯍꯧꯖꯤꯛ ꯂꯪꯗꯨꯝꯁꯤꯗ ꯇꯧꯔꯤ ꯄꯣꯠꯁꯦ ꯀꯔꯤꯅꯣꯕ? ꯂꯪꯗꯨꯝꯗ ꯇꯧꯔꯤ ꯄꯣꯠꯁꯦ ꯀꯩꯝ ꯅꯠꯇꯦ, ꯈꯔ ꯈꯔ ꯃꯆꯤꯟ ꯈꯔ ꯈꯔ ꯆꯠꯄ, ꯚꯣꯠ ꯈꯔ ꯈꯔ ꯆꯦꯟꯕ ꯃꯤ ꯏꯃꯨꯡ ꯍꯥꯏꯇꯥꯔꯦ꯫ ꯁꯤꯗꯤ BJPꯗ ꯄꯤꯒꯗꯕꯅꯦ꯫ ꯑꯗꯣ BJPꯗ ꯄꯤꯔꯝꯗꯕ ꯃꯤꯗꯣ, ꯏꯃꯨꯡꯗꯣ ꯀꯌꯥ ꯅꯨꯡꯉꯥꯏꯔꯣꯏ ꯈꯣꯠꯂꯣꯏ ꯁꯤꯅ ꯁꯤꯗ ꯊꯣꯛꯂꯛꯄ ꯐ ꯐꯠꯇꯅ ꯁꯥ ꯁꯥꯅ ꯄꯨꯒꯗꯕꯅꯤ ꯁꯤꯅꯤꯗꯅ꯫ ꯂꯥꯛꯏꯕ ꯄꯣꯠꯁꯤ ꯃꯁꯛ ꯈꯪꯗꯕ ꯈꯔ ꯍꯥꯏꯇꯥꯔꯦꯅꯦ, ꯂꯣꯟꯅ ꯂꯥꯛꯄ ꯄꯥꯔꯇꯤ ꯈꯔꯅ꯫ ꯃꯥꯅꯦ, ꯂꯣꯟꯅ ꯂꯥꯛꯄ ꯄꯥꯔꯇꯤ ꯈꯔꯅ꯫ ꯑꯗꯣ ꯃꯣꯏꯅ ꯍꯥꯏꯁꯦ ꯅꯣꯏ ꯚꯣꯠ ꯊꯥꯗꯕ ꯌꯥꯔꯣꯏ, BJPꯗ ꯊꯥꯗꯗ꯭ꯔꯒꯗꯤ ꯐꯔꯛ ꯇꯥꯅꯤ ꯁꯤꯅꯦꯕ꯫ ꯚꯣꯠ ꯊꯥꯗꯕ ꯌꯥꯔꯣꯏꯁꯦ ꯍꯧꯖꯤꯛ ꯃꯣꯏꯅ ꯑꯗꯨꯒ ꯍꯥꯏꯔꯣ, ꯍꯥꯏꯔꯣ꯫ ꯃꯣꯏ ꯍꯥꯏꯁꯦ ꯀꯩꯝ ꯅꯠꯇꯦꯁꯦ, ꯚꯣꯠ ꯅꯨꯃꯤꯠꯁꯦ ꯑꯩꯈꯣꯏ ꯊꯥꯗꯕ ꯁꯨꯐꯪ ꯐꯪꯉꯔꯣꯏꯃꯦ꯫ ꯃꯣꯏꯅ ꯍꯥꯏꯁꯦ ꯃꯣꯏ ꯊꯣꯛꯄ ꯂꯣꯏ ꯇꯧꯔꯅꯤ꯫ ꯂꯣꯏ ꯇꯧꯒꯅꯤ, ꯂꯣꯏ ꯇꯧꯒꯅꯤ꯫ ꯄꯤꯔꯦꯅ ꯈꯜꯂꯣ ꯁꯤꯅꯦꯕ꯫ ꯑꯩꯈꯣꯏꯒꯤꯗꯤ ꯂꯪꯗꯨꯝꯒꯤ ꯀꯌꯥꯝ ꯐꯖꯅ ꯃꯣꯏꯁꯦ ꯁꯞꯄꯣꯔꯠ ꯇꯧꯒꯦꯗ, ꯑꯔꯥꯝꯕꯥꯏꯒꯁꯦ ꯀꯌꯥꯝ ꯁꯞꯄꯣꯔꯠ ꯇꯧꯕꯤꯒꯦꯗ, ꯏꯃꯥ ꯏꯕꯦꯟꯒꯗ ꯅꯣꯡꯃꯥꯏꯖꯤꯡ ꯈꯨꯗꯤꯡꯒꯤ, ꯅꯣꯡꯃꯥꯏꯖꯤꯡ ꯈꯨꯗꯤꯡꯒꯤ ꯑꯉꯧ ꯑꯉꯧ ꯂꯨꯄꯥ 10 20 10 20 ꯅꯣꯡꯃꯥꯏꯖꯤꯡ ꯈꯨꯗꯤꯡꯒꯤꯅꯦꯕ꯫ ꯌꯨꯝꯊꯣꯡꯒꯤ ꯑꯗꯨꯝ ꯈꯥꯏꯅꯩꯅꯦꯕ ꯂꯨꯄꯥ 10 20 10 20ꯁꯦ꯫ ꯁꯤꯁꯤꯅ ꯃꯣꯏ ꯃꯇꯦꯡ ꯄꯥꯡꯗꯅ ꯈꯣꯠꯇꯅ ꯇꯧꯕ ꯃꯌꯥꯝꯗꯣ ꯍꯧꯖꯤꯛꯇꯤ ꯏꯃꯥ ꯏꯕꯦꯟꯁꯨ ꯂꯣꯏ ꯁꯥꯎꯅꯔꯦ꯫ ꯌꯥꯝ ꯊꯤ ꯁꯥꯎꯅꯔꯦ꯫ ꯉꯁꯤꯁꯦ ꯑꯔꯣꯏꯕ ꯑꯣꯏꯅ ꯃꯤꯇꯤꯡ ꯑꯃꯈꯛ ꯂꯩꯔꯤꯕ꯫ ꯀꯔꯤꯒꯨꯝꯕ ꯃꯣꯏꯅ ꯑꯗꯨꯃꯥꯏꯅ ꯇꯧꯔꯒꯗꯤ ꯑꯃꯨꯛ ꯍꯟꯅ ꯍꯧꯖꯤꯛꯀꯤ ꯑꯩꯈꯣꯏ ꯂꯥꯛꯏꯕ ꯄꯥꯔꯇꯤꯁꯦ ꯀꯔꯝꯕ ꯄꯥꯔꯇꯤꯅꯣꯕ? ꯑꯁꯤ AT ꯑꯣꯏꯗꯣꯏꯅꯤꯗ꯫ ꯑꯣ꯫ ꯈꯪꯉꯦ, ꯌꯦꯡꯕꯗ ꯑꯗꯨꯝ ꯈꯪꯉꯦꯕ ꯑꯩꯈꯣꯏꯅꯁꯨ꯫ ꯃꯣꯏ ꯉꯥꯛꯇꯅꯤ ꯀꯩꯅꯣꯁꯦ꯫ ꯑꯣ꯫ ꯃꯣꯏꯅ ꯅꯩꯔꯤꯁꯦ ꯍꯧꯖꯤꯛ꯫ ꯐꯔꯦꯅꯦ ꯑꯗꯨꯗꯤ꯫ ꯑꯁ, ꯌꯥꯝ ꯂꯨꯔꯦꯕꯣ ꯑꯁꯦꯡꯕ꯫ ꯑꯩ ꯇꯟꯕ ꯑꯃ ꯌꯥꯎꯔꯖꯥꯠꯅꯤ꯫ ꯊꯋꯥꯏ ꯌꯥꯎꯅ ꯁꯣꯝꯗ ꯑꯩ ꯁꯣꯝꯗꯐꯥꯎꯗ ꯃꯌꯥꯝ ꯑꯃ ꯑꯩꯅ ꯍꯣꯏ, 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 ꯐꯔꯦ, ꯐꯔꯦ꯫ ꯑꯗꯨꯒ ꯑꯗꯨꯃꯥꯏꯅ ꯄꯥꯎ ꯐꯥꯎꯅꯔꯁꯤ꯫ ꯋꯥꯔꯤꯗꯣ ꯐꯖꯅ ꯁꯥ